ꯃꯁꯤꯗꯤ ꯑꯍꯥꯟꯕ ꯃꯛꯇꯗ ꯑꯩꯈꯣꯏꯅ ꯇꯧꯒꯗꯕꯁꯦ ꯃꯤꯁꯣꯗ ꯀꯔꯝꯅ ꯑꯦꯀꯥꯎꯟ ꯅꯝꯕꯔ ꯍꯥꯞꯀꯅꯤ ꯍꯥꯏꯕꯗꯣ ꯉꯁꯤꯒꯤ ꯚꯤꯗꯤꯑꯣ ꯑꯁꯤꯒꯤ ꯃꯇꯦꯡꯗꯒꯤ ꯃꯌꯥꯝꯗꯨꯁꯨ ꯑꯗꯨꯝ ꯈꯪꯉꯝꯕ ꯌꯥꯏ꯫ ꯑꯗꯨꯒ ꯈꯪꯗꯕ ꯑꯣꯏꯇꯥꯔꯒꯁꯨ ꯚꯤꯗꯤꯑꯣ ꯑꯁꯤ ꯌꯦꯡꯉꯒ ꯈꯪꯅꯕꯒꯤꯗꯃꯛꯇ ꯚꯤꯗꯤꯑꯣ ꯑꯁꯤ ꯑꯩꯅ ꯁꯦꯝꯖꯕꯅꯤ꯫ ꯀꯔꯤꯒꯨꯝꯕ ꯌꯥꯎꯗꯕ ꯃꯤ ꯑꯣꯏꯔꯒꯅ ꯃꯤꯁꯣ ꯑꯣꯏꯅ ꯁꯔꯆ ꯇꯧꯔꯒ ꯃꯤꯁꯣꯁꯦ ꯗꯥꯎꯟꯂꯣꯗ ꯇꯧꯕꯤꯔꯣ꯫ ꯏꯟꯁꯇꯣꯜ ꯇꯧꯕꯒꯤ ꯑꯣꯞꯁꯟ ꯌꯥꯎꯔꯛꯀꯅꯤ꯫ ꯑꯗꯨꯒ ꯁꯤꯗꯗꯤ ꯏꯟꯁꯇꯣꯜ ꯇꯧꯕ ꯑꯣꯜꯔꯦꯗꯤ ꯍꯥꯟꯅꯗꯒꯤ ꯏꯟꯁꯇꯣꯜ ꯇꯧꯕ ꯂꯩꯕꯅꯤꯅ ꯁꯤ ꯑꯣꯄꯦꯟ ꯑꯅ ꯁꯣ ꯇꯧꯒꯅꯤ꯫ ꯑꯗꯨꯒ ꯀꯅꯥꯒꯨꯝꯕꯒꯤ ꯏꯟꯁꯇꯣꯜꯒꯤ ꯑꯣꯞꯁꯟ ꯌꯥꯎꯗ꯭ꯔꯒꯗꯤ ꯏꯟꯁꯇꯣꯜ ꯅꯝꯃꯒ ꯏꯟꯁꯇꯣꯜ ꯇꯧꯕꯤꯔꯣ꯫ ꯇꯧꯔ ꯃꯇꯨꯡꯗ ꯁꯤꯒ ꯑꯣꯄꯦꯟ ꯍꯥꯏꯅ ꯊꯣꯔꯛꯀꯅꯤ꯫ ꯑꯣꯄꯦꯟꯗꯨꯒ ꯀ꯭ꯂꯤꯛ ꯅꯝꯕꯤꯔꯣ꯫ ꯑꯗꯨꯒ ꯑꯁꯤꯒꯤ ꯀꯩꯅꯣ ꯃꯤꯁꯦ ꯀꯣꯏꯁꯟ ꯅꯝꯃ ꯃꯇꯨꯡꯗ ꯃꯥꯒꯤ ꯗꯤꯇꯦꯜꯁꯇꯣ ꯑꯁꯤꯒ ꯍꯥꯞꯀꯗꯕꯅꯤ꯫ ꯍꯥꯟꯅꯗꯒꯤ ꯑꯦꯀꯥꯎꯟ ꯑꯣꯄꯦꯟ ꯑꯣꯏꯔ ꯂꯩꯔꯕꯅꯤ, ꯃꯥꯒꯤ ꯃꯃꯤꯡꯗꯣ ꯑꯗꯨꯝ ꯁꯣ ꯇꯧꯔꯛꯀꯅꯤ, ꯃꯣꯕꯥꯏꯜ ꯅꯝꯕꯔꯗꯤ ꯑꯗꯨꯝ ꯑꯣꯇꯣꯃꯦꯇꯤꯛ ꯊꯣꯔꯛꯀꯅꯤ꯫ ꯑꯗꯨꯕꯨ ꯍꯥꯟꯅꯗꯒꯤ ꯁꯦꯝꯗꯕ ꯃꯤꯁꯤꯡꯗꯤ ꯑꯁꯤꯒꯤ ꯑꯣꯞꯁꯟꯁꯦ ꯍꯥꯞꯄꯤꯔ ꯃꯇꯨꯡꯗ ꯃꯃꯤꯡ ꯃꯊꯥ ꯑꯃꯗꯤ ꯄꯤꯟ ꯀꯣꯗ ꯃꯔꯤꯛ ꯆꯨꯝꯅ ꯍꯥꯞꯄ ꯃꯇꯨꯡꯗ ꯁꯦꯞ ꯕꯇꯟꯁꯤꯒ ꯅꯝꯒꯗꯕꯅꯤ꯫ ꯑꯗꯨꯒ ꯕꯇꯟ ꯅꯝꯃ ꯃꯇꯨꯡꯗ ꯑꯁꯤꯒ ꯕꯦꯡ ꯗꯤꯇꯦꯜꯁ ꯍꯥꯏꯅ ꯂꯩꯕꯁꯤꯒꯤ ꯑꯁꯤ ꯌꯥꯝ ꯃꯔꯨ ꯏꯝꯄꯣꯔꯇꯦꯟꯅꯤ꯫ ꯀꯩꯅꯣꯗ ꯕꯦꯡ ꯗꯤꯇꯦꯜꯁ ꯌꯥꯎꯗ꯭ꯔꯒꯗꯤ ꯀꯅꯥꯒꯨꯝꯕꯒꯤ ꯔꯤꯇꯔꯟ ꯄꯩꯁꯥꯗꯨ ꯕꯦꯡ ꯑꯦꯀꯥꯎꯟꯗ ꯆꯪꯉꯛꯀꯗꯕꯅꯤ꯫ ꯑꯗꯨꯗꯨꯅ ꯕꯦꯡ ꯗꯤꯇꯦꯜꯁ ꯍꯥꯞꯄ ꯃꯊꯧ ꯇꯥꯏ꯫ ꯕꯦꯡꯒꯤ ꯗꯤꯇꯦꯜꯁꯇ ꯃꯈꯜ ꯑꯅꯤ ꯁꯨꯏ꯫ ꯐꯥꯔꯁꯇꯅ ꯕꯦꯡ ꯗꯤꯇꯦꯜꯁ ꯑꯃ ꯂꯩꯔꯦ, ꯁꯦꯀꯦꯟꯗꯅ UPI ꯑꯃ ꯂꯩꯔꯦ꯫ UPI details ꯑꯅꯤꯁꯤ ꯃꯅꯨꯡꯗ ꯑꯃ ꯍꯦꯛꯇ ꯍꯥꯞꯄ ꯌꯥꯏ꯫ ꯍꯥꯞꯀꯦ ꯍꯥꯏ ꯇꯥꯔꯒꯗꯤ ꯕꯦꯡꯒꯤ ꯗꯤꯇꯦꯜꯁ ꯍꯥꯞꯄꯒꯤ ꯑꯣꯏꯔꯒꯗꯤ ꯁꯣꯝꯗ ꯌꯦꯠꯂꯣꯝꯗ ꯑꯦꯗ ꯍꯥꯏꯅ ꯂꯩꯕꯁꯤꯗ ꯅꯝꯕꯤꯔꯒ ꯁꯣꯝ ꯁꯣꯝꯒꯤ ꯑꯦꯀꯥꯎꯟ ꯅꯝꯕꯔꯗꯣ ꯃꯔꯤꯛ ꯆꯨꯝꯅ ꯍꯥꯞꯄ ꯗꯔꯀꯥꯔ ꯂꯩꯒꯅꯤ꯫ ꯚꯤꯗꯤꯑꯣ ꯑꯁꯤꯒꯤ ꯃꯔꯛ ꯊꯠꯅ ꯑꯦꯞ ꯑꯃ ꯄꯨꯗꯨꯅ ꯂꯥꯛꯆꯔꯤ꯫ ꯑꯁꯤꯒꯤ ꯑꯦꯞ ꯑꯁꯤꯒꯤ ꯃꯇꯦꯡꯗꯒꯤ ꯑꯗꯣꯝ ꯑꯗꯣꯝꯅ ꯄꯥꯔꯁꯣꯅꯦꯜ ꯔꯤꯆꯥꯔꯖ ꯇꯧꯕꯗꯁꯨ ꯈꯨꯗꯛꯇ ꯀꯃꯤꯁꯟ ꯐꯪꯕ ꯌꯥꯔꯕ ꯑꯗꯨꯒꯨꯝꯂꯕ ꯑꯦꯞꯅꯤ꯫ ꯑꯦꯞ ꯑꯗꯨꯒꯤ ꯃꯃꯤꯡꯗꯤ ꯅꯦꯠꯇꯤ ꯏꯟꯗꯤꯌꯥ ꯍꯥꯏꯔꯤꯕ ꯑꯦꯞ ꯑꯗꯨꯅꯤ꯫ ꯃꯈꯥꯗ ꯀꯃꯤꯁꯟ ꯆꯥꯔꯠ ꯂꯩꯖꯔꯦ꯫ ꯑꯁꯤ ꯀꯃꯤꯁꯟ ꯆꯥꯔꯠ ꯌꯦꯡꯉꯒ ꯑꯩꯈꯣꯏꯅ ꯀꯃꯤꯁꯟ ꯀꯌꯥ ꯀꯌꯥ ꯐꯪꯉꯤ ꯍꯥꯏꯕꯗꯨ ꯎꯕ ꯉꯝꯒꯅꯤ꯫ ꯑꯁꯤꯒꯤ ꯑꯦꯞ ꯑꯁꯤ ꯀꯤ ꯂꯤꯡꯛ ꯃꯈꯥꯗ ꯑꯩ ꯄꯤꯖꯔꯝꯒꯦ꯫ ꯃꯌꯥꯝꯅ ꯔꯤꯆꯥꯔꯖ ꯇꯧꯕ ꯃꯇꯝꯗ ꯁꯤꯒꯤ ꯑꯦꯞ ꯑꯁꯤ ꯐꯪꯒꯅꯤ꯫ ꯑꯗꯨꯒ ꯃꯇꯨꯡ ꯏꯟꯅ ꯑꯩꯅ ꯍꯥꯏꯔꯤꯕ ꯂꯤꯡꯛ ꯑꯁꯤꯗ ꯗꯥꯎꯟꯂꯣꯗ ꯇꯧꯕꯤꯕ ꯇꯥꯔꯒꯗꯤ ꯁꯣꯝ ꯁꯣꯝꯒꯤ ꯋꯥꯂꯦꯠꯇ ꯂꯨꯄꯥ 3ꯈꯛ ꯋꯥꯂꯦꯠꯇ ꯆꯪꯒꯅꯤ꯫ ꯑꯗꯨꯅ ꯍꯥꯏꯗꯤ ꯁꯣꯝ ꯁꯣꯝꯒꯤ ID ꯐꯪꯉ ꯃꯇꯨꯡꯗ ꯑꯩꯒꯤ ꯑꯁꯤꯒꯤ ꯔꯤꯐꯔꯦꯜ ꯑꯦꯞꯁꯤꯗꯒꯤ ꯍꯥꯏꯗꯤ ꯁꯣꯝꯒꯤ ꯐ꯭ꯔꯦꯟ ꯁꯔꯀꯜꯗ ꯑꯁꯣꯝꯒꯤ ꯂꯤꯡꯛꯇꯒꯤ ꯗꯥꯎꯟꯂꯣꯗ ꯇꯧꯕꯤꯔꯕ ꯃꯇꯨꯡꯗ, ꯍꯥꯏꯗꯤ ꯇꯧꯔꯤꯕ ꯃꯤꯗꯨꯅ, ꯍꯥꯏꯗꯤ ꯂꯤꯡꯛ ꯂꯧꯈ꯭ꯔ ꯃꯇꯨꯡꯗ, ꯗꯥꯎꯟꯂꯣꯗ ꯇꯧꯔꯤꯕ ꯃꯤꯗꯨꯅ ꯀꯔꯤꯒꯨꯝꯕ ꯂꯨꯄꯥ 100 ꯅꯠꯇ꯭ꯔꯒ 100ꯗꯒꯤ ꯍꯦꯟꯅ ꯔꯤꯆꯥꯔꯖ ꯇꯧꯕꯒꯤ ꯋꯥꯂꯦꯠꯇ ꯍꯥꯞꯆꯤꯜꯂꯕ ꯃꯇꯨꯡꯗ ꯁꯣꯝꯗ ꯂꯨꯄꯥ 20ꯈꯛ ꯆꯪꯉꯛꯀꯅꯤ꯫ ꯑꯗꯨꯗꯨꯅ ꯃꯌꯥꯝꯅ ꯑꯁꯤꯒꯤ ꯅꯦꯠ ꯏꯟꯗꯤꯌꯥ ꯍꯥꯏꯔꯤꯕ ꯑꯦꯞ ꯑꯁꯤ ꯗꯥꯎꯟꯂꯣꯗ ꯇꯧꯁꯤꯟꯕꯤꯔꯒ, ꯍꯥꯏꯗꯤ ꯉꯁꯤꯗꯒꯤ ꯑꯗꯨꯃꯛ ꯔꯤꯆꯥꯔꯖ ꯇꯧꯕꯗ ꯍꯧꯕꯤꯔꯣ ꯍꯥꯏꯅ ꯍꯥꯏꯔꯒ ꯑꯦꯞ ꯑꯁꯤ, ꯍꯥꯏꯗꯤ ꯑꯦꯗꯚꯔꯇꯥꯏꯁꯀꯤ ꯃꯇꯥꯡꯁꯤꯒ ꯂꯣꯏꯁꯤꯟꯖꯔꯒꯦ꯫ ꯂꯤꯡꯛ ꯗꯦꯁꯀ꯭ꯔꯤꯞꯁꯟ ꯕꯣꯛꯁꯇ ꯍꯥꯞꯆꯔꯝꯒꯦ꯫ Thank you. ꯉꯁꯤꯒꯤ ꯚꯤꯗꯤꯑꯣ ꯑꯁꯤꯗꯤ ꯃꯌꯥꯝꯒꯤ ꯃꯐꯝꯗ ꯃꯤꯁꯣ ꯑꯦꯞ ꯀꯔꯝꯅ ꯁꯤꯖꯤꯟꯅꯒꯅꯤ ꯍꯥꯏꯕꯒꯤ ꯃꯇꯥꯡꯗ ꯁꯝꯂꯞꯅ ꯚꯤꯗꯤꯑꯣ ꯑꯃ ꯁꯦꯝꯖꯕꯅꯤ꯫ ꯃꯌꯥꯝꯅ ꯂꯣꯏꯅ ꯈꯪꯅꯔꯕ ꯉꯥꯛꯇꯅꯤ, ꯑꯗꯨꯕꯨ ꯈꯪꯅꯗꯕꯁꯨ ꯃꯌꯥꯝ ꯑꯃ ꯐꯪꯅꯖꯩ꯫ ꯈꯪꯅꯗꯕꯁꯤꯡꯗꯨꯒꯤꯗꯃꯛꯇ ꯚꯤꯗꯤꯑꯣ ꯑꯁꯤ ꯁꯦꯝꯖꯕꯅꯤ꯫ ꯃꯌꯥꯝ ꯚꯤꯗꯤꯑꯣ ꯑꯁꯤꯕꯨ ꯃꯃꯨꯠ ꯇꯥꯅ ꯂꯣꯏꯗ꯭ꯔꯤ ꯐꯥꯎꯕ ꯌꯦꯡꯕꯤꯔꯝꯃꯨ꯫ 320ꯒꯤ ꯑꯣꯔꯗꯔ ꯂꯥꯛꯑꯦ ꯍꯥꯏꯕ ꯃꯇꯝꯗ ꯀꯁꯇꯃꯔꯗꯨꯅ ꯃꯁꯥꯅ ꯍꯥꯏꯔꯛꯑꯦꯕ, "ꯑꯩꯗꯤ 277ꯒꯤ ꯑꯣꯔꯗꯔ ꯇꯧꯈꯤꯕꯅꯤ, ꯑꯗꯨꯕꯨ 320 ꯀꯃꯥꯏꯅ ꯂꯥꯛꯏꯅꯣ?" ꯑꯗꯨꯅ ꯃꯤꯁꯣ, ꯍꯥꯏꯗꯤ ꯃꯤꯁꯣꯒꯤ ꯑꯦꯞꯀꯤꯗꯤ ꯄꯩꯁꯥ ꯍꯦꯟꯒꯠꯄꯁꯨ ꯃꯌꯥꯝ ꯂꯩ꯫ ꯑꯗꯨꯅ ꯃꯌꯥꯝ ꯒ꯭ꯌꯥꯟ ꯇꯥꯕꯤꯒꯗꯕꯅꯤ꯫ ꯁꯤꯒꯤꯗꯤ ꯂꯣꯏꯔꯦ꯫ ꯑꯗꯨꯅ ꯁꯨꯃꯥꯏꯅ ꯀꯣꯝꯕꯣꯁꯦ ꯂꯧꯕꯤꯕ ꯃꯇꯝꯗ, ꯀꯣꯝꯕꯣꯗ ꯍꯥꯏꯗꯤ ꯀꯝꯄꯦꯅꯤꯅ ꯁꯣꯏꯗꯅ, ꯍꯥꯏꯗꯤ ꯀꯣꯝꯕꯣꯒꯤ ꯄꯣꯠ ꯂꯧꯔꯒ ꯄꯩꯁꯥꯗꯕꯨꯗꯤ ꯗꯕꯜ ꯑꯣꯏ, ꯗꯕꯜ ꯍꯥꯏꯗꯤ ꯀꯣꯔꯤꯌꯔ ꯕꯣꯏ ꯑꯃꯅ ꯄꯨꯔꯛꯄ ꯃꯇꯝꯗ ꯄꯩꯁꯥꯗꯣ ꯃꯣꯏꯗꯤ ꯂꯧꯗꯕ ꯌꯥꯗꯕꯅꯤꯅ ꯉꯁꯥꯏꯒꯤ ꯁꯤꯁꯇꯦꯝꯗ ꯎꯠꯄ ꯀꯣꯝꯕꯣꯗꯨꯒꯤ ꯄ꯭ꯔꯥꯏꯁ 500ꯇꯣ ꯂꯧꯈ꯭ꯔꯅꯤ꯫ ꯑꯗꯨꯒ ꯀꯁꯇꯃꯔꯗꯨꯅ ꯄꯣꯠꯇꯣ ꯍꯥꯏꯗꯤ ꯄꯥꯔꯁꯦꯜꯗꯣ ꯑꯣꯄꯟ ꯇꯧꯔꯒ ꯌꯦꯡꯕ ꯃꯇꯝꯗ ꯃꯥꯒꯤ ꯄꯩꯁꯥꯗꯨ ꯍꯥꯏꯗꯤ ꯂꯨꯄꯥ 500 ꯄꯤꯊꯣꯛꯈ꯭ꯔꯒ ꯑꯣꯟꯂꯤ ꯕꯦꯒꯇꯨꯒꯤ ꯃꯃꯜ, ꯍꯥꯏꯗꯤ ꯕꯦꯒ ꯑꯃꯈꯛꯇꯪ ꯂꯥꯛꯄꯁꯨ ꯃꯌꯥꯝ ꯌꯥꯎꯋꯤ꯫ ꯑꯗꯨꯅ ꯃꯌꯥꯝ ꯍꯥꯏꯗꯤ ꯑꯁꯨꯃꯥꯏꯅ ꯀꯩꯒꯨꯝꯕ ꯀꯩꯅꯣꯁꯤ, ꯄ꯭ꯔꯣꯕ꯭ꯂꯦꯝꯁꯦ ꯐꯪꯅꯔꯒꯗꯤ ꯃꯌꯥꯝꯅ ꯇꯧꯒꯗꯕ ꯍꯥꯏꯕꯨ ꯐꯥꯔꯁꯇ ꯉꯁꯥꯏ ꯑꯩꯅ ꯍꯥꯏꯖꯈꯤꯕ ꯀꯁꯇꯃꯔ ꯀꯤꯌꯥꯔꯒꯤ ꯑꯣꯞꯁꯟꯗꯣ, ꯍꯥꯏꯕꯗꯤ ꯃꯥꯏ ꯍꯦꯜꯞꯇꯣ ꯆꯪꯉꯒ ꯑꯍꯥꯟꯕꯗ ꯀꯁꯇꯃꯔ ꯀꯤꯌꯥꯔꯗ ꯑꯁꯤꯒꯤ ꯀꯩꯅꯣꯁꯤ, ꯄ꯭ꯔꯣꯕ꯭ꯂꯦꯝꯁꯦ ꯍꯥꯏꯒꯗꯕꯅꯤ꯫ ꯑꯗꯨꯒ ꯀꯣꯝꯄ꯭ꯂꯦꯟ ꯔꯦꯖꯤꯁꯇꯥꯔ ꯇꯧꯕꯤꯌꯨ ꯍꯥꯏꯒꯗꯕꯅꯤ꯫ ꯀꯣꯝꯄ꯭ꯂꯦꯟ ꯔꯦꯖꯤꯁꯇꯥꯔ ꯇꯧꯔꯕ ꯃꯇꯨꯡꯗ ꯀꯁꯇꯃꯔ ꯀꯤꯌꯥꯔꯗꯒꯤ ꯀꯣꯝꯄ꯭ꯂꯦꯟ ꯔꯦꯖꯤꯁꯇꯥꯔ ꯇꯧꯔꯦ ꯍꯥꯏꯕꯒꯤꯗꯃꯛꯇ ꯇꯤꯀꯦꯠ ꯑꯃꯈꯛ ꯀꯛꯑꯒ ꯄꯤꯔꯛꯀꯅꯤ, ꯍꯥꯏꯕꯗꯤ ꯅꯝꯕꯔ ꯑꯃꯈꯛ ꯁꯣ ꯇꯧꯔꯛꯀꯅꯤ꯫ ꯑꯗꯨꯒꯤ ꯅꯝꯕꯔꯗꯨ ꯊꯝꯖꯤꯟꯒꯗꯕꯅꯤ꯫ ꯀꯔꯤꯒꯨꯝꯕ ꯑꯗꯨꯒꯤ ꯅꯝꯕꯔꯗꯨꯅ ꯑꯩꯈꯣꯏꯗ ꯀꯌꯥꯝ ꯁꯦꯐꯇꯤ ꯑꯣꯏ ꯍꯥꯏꯕꯗ, ꯅꯦꯛꯁꯇ ꯀꯔꯤꯒꯨꯝꯕ ꯃꯣꯏꯅ ꯑꯦꯛꯁꯟ ꯂꯧꯔꯛꯇꯕ ꯃꯇꯝꯗ, ꯅꯦꯛꯁꯇ ꯑꯩꯈꯣꯏꯅ ꯀꯁꯇꯃꯔ ꯀꯤꯌꯥꯔꯗ ꯋꯥꯔꯤ ꯁꯥꯟꯅꯕ ꯃꯇꯝꯗ ꯑꯗꯨꯒꯤ ꯅꯝꯕꯔꯗꯣ ꯍꯥꯏꯔꯒ ꯃꯍꯥꯛꯀꯤ ꯑꯦꯛꯁꯟ ꯑꯗꯨ ꯑꯃꯨꯛ ꯂꯧꯕ ꯍꯧꯒꯅꯤ꯫ ꯑꯗꯨꯁꯨ 7 ꯗꯦꯖꯀꯤ ꯃꯅꯨꯡꯗ ꯇꯧꯍꯧꯒꯗꯕꯅꯤ, ꯍꯥꯏꯗꯤ ꯗꯦꯂꯤꯚꯔ ꯑꯣꯏꯔꯕ ꯃꯇꯨꯡꯗ 7 ꯗꯦꯖꯀꯤ ꯃꯅꯨꯡꯗ ꯀꯣꯝꯄ꯭ꯂꯦꯟ ꯇꯧꯍꯧꯒꯗꯕꯅꯤ꯫ ꯑꯗꯨ ꯑꯣꯏꯕ ꯇꯥꯔꯕꯗꯤ ꯃꯌꯥꯝꯅ ꯉꯁꯥꯏꯒꯤ 500 ꯂꯧꯔꯒ ꯄꯣꯠ ꯑꯃꯇꯪꯒꯤ ꯃꯃꯜ, ꯄꯣꯠ ꯑꯃꯇꯪ ꯐꯪꯉꯝꯕꯗꯣ, ꯑꯗꯒꯤ ꯄꯩꯁꯥꯗꯣ ꯀꯣꯝꯄ꯭ꯂꯦꯟ ꯇꯧꯔꯒꯗꯤ ꯐꯪꯕ ꯌꯥꯕꯒꯤ ꯂꯝꯕꯤ ꯂꯩ꯫ ꯑꯗꯨꯕꯨ ꯀꯁꯇꯃꯔ ꯈꯔ ꯂꯩꯔꯤ, ꯍꯥꯏꯕꯗꯤ ꯉꯁꯥꯏꯒꯤ ꯄꯣꯠꯇꯣ ꯀꯣꯝꯕꯣꯗꯨꯒ ꯁꯤꯡꯒꯜꯗꯪ ꯌꯥꯎꯔꯝꯃꯦ ꯍꯥꯏꯅ ꯉꯁꯥꯏ ꯋꯥꯈꯜꯗꯣ ꯅꯨꯡꯉꯥꯏꯇꯗꯅ ꯗꯥꯏꯔꯦꯛ ꯔꯤꯇꯔꯟ ꯅꯝꯈꯤꯕ꯫ ꯑꯗꯨꯕꯨ ꯗꯥꯏꯔꯦꯛ ꯔꯤꯇꯔꯟ ꯅꯝꯕꯁꯤ ꯇꯧꯕꯤꯔꯣꯏꯗꯕꯅꯤ, ꯃꯔꯝꯗꯤ ꯗꯥꯏꯔꯦꯛ ꯔꯤꯇꯔꯟ ꯅꯝꯕꯅ ꯉꯁꯥꯏꯒꯤ ꯁꯣꯝꯒꯤ ꯗꯕꯜ ꯂꯧꯈꯤꯕ ꯄꯩꯁꯥꯗꯨ ꯆꯪꯉꯛꯄꯒꯤ ꯃꯍꯨꯠꯇ ꯁꯤꯡꯒꯜꯈꯛ ꯐꯪꯕꯁꯨ ꯃꯌꯥꯝ ꯌꯥꯎꯔꯤ꯫ ꯑꯗꯨꯗꯨꯅ ꯀꯔꯤꯒꯨꯝꯕ ꯀꯅꯥꯒꯨꯝꯕ ꯃꯤ ꯑꯃꯅ ꯁꯨꯝꯕ ꯀꯦꯁ ꯑꯁꯤ ꯐꯪꯅꯕ ꯇꯥꯔꯒꯗꯤ, ꯑꯍꯥꯟꯕꯗ ꯍꯧꯖꯤꯛ ꯉꯁꯥꯏꯒꯤ ꯀꯁꯇꯃꯔ ꯀꯦꯌꯔꯗ ꯀꯝꯄ꯭ꯂꯦꯟ ꯇꯧꯕꯤꯒꯗꯕꯅꯤ꯫ ꯑꯗꯨꯒ ꯀꯁꯇꯃꯔ ꯀꯦꯌꯔꯅ ꯍꯥꯏꯔꯛꯄ ꯃꯇꯨꯡ ꯏꯟꯅ ꯁ꯭ꯇꯦꯞ ꯕꯥꯏ ꯁ꯭ꯇꯦꯞ ꯂꯧꯊꯒꯗꯕꯅꯤ꯫ ꯑꯗꯨꯗꯨꯅ ꯃꯌꯥꯝ ꯑꯁꯤꯒꯤ ꯀꯩꯅꯣꯁꯤ ꯆꯦꯛꯁꯤꯟꯕꯤꯒꯗꯕꯅꯤ꯫ ꯑꯁꯤ ꯍꯥꯏꯔꯒ ꯉꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯗꯨꯅ ꯃꯌꯥꯝꯅ ꯚꯤꯗꯤꯑꯣ ꯑꯁꯤꯕꯨ ꯍꯥꯏꯗꯤ ꯃꯇꯦꯡ ꯑꯣꯏ ꯍꯥꯏꯅ ꯈꯟꯕꯤꯕ ꯇꯥꯔꯒꯗꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯔꯝꯃꯨ꯫ Thank you.